ꯃꯅꯤꯄꯨꯔ ꯖꯣꯕ ꯑꯦꯛꯁꯄ꯭ꯂꯦꯅꯔ 110ꯒꯤ ꯃꯥꯏꯀꯩꯗꯒꯤ ꯑꯍꯥꯟꯕꯃꯛꯇꯗ ꯇꯔꯥꯝꯅ ꯑꯣꯛꯆꯔꯤ꯫ ꯏꯆꯤꯟ ꯏꯅꯥꯎ ꯃꯌꯥꯝ, ꯉꯁꯤꯒꯤ ꯚꯤꯗꯤꯑꯣꯁꯤꯗꯤ SSC GD 2025ꯀꯤ ꯑꯦꯛꯖꯥꯝꯒꯤ ꯗꯦꯠ ꯑꯥꯎꯠ ꯑꯣꯏꯔꯦꯀꯣ꯫ ꯍꯥꯏꯔꯤꯕ ꯑꯦꯛꯖꯥꯝꯁꯤꯒꯤ ꯗꯦꯠ ꯑꯥꯎꯠ ꯑꯣꯏꯕꯁꯤ ꯑꯗꯣꯝ ꯑꯗꯣꯝꯒꯤ ꯑꯦꯛꯖꯥꯝꯒꯤ ꯗꯦꯠꯁꯤ ꯀꯔꯝ ꯀꯥꯟꯗ ꯇꯥꯏ ꯍꯥꯏꯕꯗꯨ ꯌꯦꯡꯅꯕꯒꯤꯗꯃꯛꯇ ꯚꯤꯗꯤꯑꯣꯁꯤ ꯑꯩꯅ ꯁꯦꯝꯖꯔꯛꯄꯅꯦꯀꯣ꯫ ꯈꯪꯉꯕ ꯏꯆꯤꯟ ꯏꯅꯥꯎꯁꯨ ꯑꯗꯨꯝ ꯃꯌꯥꯝ ꯑꯃ ꯌꯥꯎꯕꯤꯔꯝꯃꯅꯤ, ꯑꯗꯨꯕꯨ ꯈꯪꯗꯕ ꯏꯆꯤꯟ ꯏꯅꯥꯎꯁꯤꯡꯒꯤ ꯃꯔꯨꯑꯣꯏꯅ ꯍꯥꯏꯔꯤꯕ ꯚꯤꯗꯤꯑꯣꯁꯤ ꯑꯩꯅ ꯁꯦꯝꯖꯕꯅꯤꯀꯣ꯫ ꯑꯗꯨꯗꯤ ꯏꯆꯤꯟ ꯏꯅꯥꯎꯁꯤꯡ, ꯍꯥꯏꯔꯤꯕ ꯑꯦꯛꯖꯥꯝꯒꯤ ꯗꯦꯠꯁꯤ ꯃꯇꯧ ꯀꯔꯝꯅ ꯌꯦꯡꯒꯗꯒꯦ ꯑꯃꯗꯤ ꯍꯥꯏꯔꯤꯕ SSC GDꯒꯤ ꯑꯦꯛꯖꯥꯝꯒꯤ ꯑꯦꯗꯃꯤꯠ ꯀꯥꯔꯗꯁꯨ ꯂꯥꯛꯑꯅꯤꯀꯣ ꯏꯆꯤꯟ ꯏꯅꯥꯎ ꯃꯌꯥꯝ꯫ ꯑꯦꯗꯃꯤꯠ ꯀꯥꯔꯗꯁꯤꯗꯤ ꯑꯦꯛꯖꯥꯝꯒꯤ ꯅꯨꯃꯤꯠ 4ꯅꯤ ꯋꯥꯠꯂꯤꯉꯩꯗ ꯂꯥꯛꯀꯗꯕꯅꯤꯀꯣ꯫ ꯑꯗꯨꯕꯨ ꯑꯦꯛꯖꯥꯝꯒꯤ ꯗꯦꯠ ꯑꯥꯎꯠ ꯑꯣꯏꯕꯁꯤ ꯍꯥꯟꯅ ꯌꯦꯡꯃꯤꯟꯅꯔꯁꯤꯀꯣ ꯏꯆꯤꯟ ꯏꯅꯥꯎ ꯃꯌꯥꯝ, ꯑꯗꯨꯒ ꯑꯦꯗꯃꯤꯠ ꯀꯥꯔꯗ ꯂꯥꯛꯄꯩꯗꯨꯁꯨ ꯑꯩ ꯑꯗꯨꯝ ꯍꯥꯏꯖꯔꯛꯀꯦ꯫ ꯑꯗꯣ ꯑꯗꯨꯗꯤ ꯐꯔꯦ ꯏꯆꯤꯟ ꯏꯅꯥꯎꯁꯤꯡ, ꯃꯇꯝ ꯃꯥꯡꯍꯟꯗꯕꯤꯗ ꯍꯥꯏꯔꯤꯕ ꯑꯦꯛꯖꯥꯝꯁꯤꯒꯤ ꯗꯦꯠ ꯑꯥꯎꯠ ꯑꯣꯏꯕꯁꯤ ꯃꯇꯧ ꯀꯔꯝꯅ ꯑꯗꯣꯝ ꯑꯗꯣꯝꯒꯤ ꯌꯦꯡꯒꯗꯒꯦ ꯍꯥꯏꯕꯅꯆꯤꯡꯕꯁꯤꯡꯗꯨ ꯑꯩ ꯃꯊꯪ ꯃꯅꯥꯎ ꯅꯥꯏꯅ ꯍꯥꯏꯖꯔꯒꯦ꯫ ꯏꯆꯤꯟ ꯏꯅꯥꯎꯁꯤꯡ, SSC GDꯒꯤ ꯑꯦꯛꯖꯥꯝꯒꯤ ꯗꯦꯠꯁꯤ ꯑꯣꯜꯔꯦꯗꯤ ꯐꯦꯕ꯭ꯔꯨꯋꯥꯔꯤ 4, 5, 6, 7, 10, 11, 12, 13, 17 ꯑꯁꯤꯅꯆꯤꯡꯕꯁꯤꯡ ꯐꯦꯕ꯭ꯔꯨꯋꯥꯔꯤ 25 ꯐꯥꯎꯗ ꯄꯥꯡꯊꯣꯛꯀꯅꯤꯀꯣ꯫ ꯍꯥꯏꯔꯤꯕꯁꯤꯗ ꯁꯤꯐ ꯃꯔꯤ ꯃꯔꯤ ꯄꯥꯡꯊꯣꯛꯀꯅꯤ ꯅꯣꯡꯃꯗꯀꯣ꯫ ꯃꯣꯔꯅꯤꯡ ꯑꯃꯗꯤ ꯏꯚꯤꯅꯤꯡꯗ ꯁꯤꯐ ꯑꯅꯤ ꯑꯅꯤ ꯊꯝꯒꯅꯤꯀꯣ꯫ ꯃꯁꯤ ꯑꯦꯛꯖꯥꯝꯁꯤꯒꯤ ꯗ꯭ꯌꯨꯔꯦꯁꯟꯁꯤ 1 ꯑꯋꯥꯔ ꯑꯣꯏꯒꯅꯤ ꯍꯥꯏꯇꯥꯔꯦ꯫ ꯏꯆꯤꯟ ꯏꯅꯥꯎꯁꯤꯡ, ꯁꯤꯗꯤ ꯏꯆꯤꯟ ꯏꯅꯥꯎꯁꯤꯡꯅꯁꯨ ꯍꯥꯟꯅꯁꯨ ꯑꯗꯨꯝ ꯈꯪꯕꯤꯔꯝꯃꯅꯤ꯫ ꯏꯆꯤꯟ ꯏꯅꯥꯎꯁꯤꯡ, ꯑꯗꯨꯗꯤ ꯃꯥꯒꯤ ꯔꯤꯄꯣꯔꯇꯤꯡ ꯇꯥꯏꯝ ꯑꯃꯗꯤ ꯑꯦꯛꯖꯥꯝꯒꯤ ꯁꯤꯐꯀꯤ ꯃꯇꯨꯡ ꯏꯟꯅ ꯔꯤꯄꯣꯔꯇꯤꯡ ꯇꯥꯏꯝꯁꯦ ꯑꯃꯨꯛꯇꯪ ꯍꯥꯏꯐꯦꯠꯇꯪ ꯑꯃꯨꯛꯇꯪ ꯌꯦꯡꯃꯤꯟꯅꯔꯝꯁꯤꯀꯣ꯫ ꯏꯆꯤꯟ ꯏꯅꯥꯎꯁꯤꯡ, ꯍꯥꯏꯔꯤꯕ ꯁꯤꯐ 1ꯒꯤ ꯑꯣꯏꯅ ꯔꯤꯄꯣꯔꯇꯤꯡ ꯇꯥꯏꯝꯁꯤ 7:45 AM ꯑꯣꯏꯒꯅꯤꯀꯣ, ꯑꯗꯨꯒ ꯑꯦꯛꯖꯥꯝ ꯇꯥꯏꯝꯁꯤꯅ 9 AM two 10 AM ꯑꯣꯏꯒꯅꯤ꯫ ꯑꯗꯨꯒ ꯁꯤꯐ 2ꯒꯤ ꯑꯣꯏꯅ ꯔꯤꯄꯣꯔꯇꯤꯡ ꯇꯥꯏꯝꯁꯤ 10:45 AM ꯑꯣꯏꯒꯅꯤꯀꯣ, ꯑꯗꯨꯒ ꯑꯦꯛꯖꯥꯝ ꯇꯥꯏꯝꯁꯤꯅ 12 PM two 1 PM ꯐꯥꯎ ꯇꯧꯒꯅꯤ꯫ ꯑꯗꯨꯒ ꯁꯤꯐ 3ꯒꯤ ꯑꯣꯏꯅ ꯔꯤꯄꯣꯔꯇꯤꯡ ꯇꯥꯏꯝꯁꯤ 1:15 PM ꯀꯣ, ꯑꯗꯨꯒ ꯑꯦꯛꯖꯥꯝ ꯇꯥꯏꯝꯁꯤꯅ 2:30 PMꯗꯒꯤꯅ 3:30 PM ꯐꯥꯎ ꯑꯣꯏꯒꯅꯤꯀꯣ꯫ ꯑꯗꯨꯒ ꯁꯤꯐ 4ꯒꯤ ꯑꯣꯏꯅ 3:45 ꯑꯣꯏꯒꯅꯤ ꯔꯤꯄꯣꯔꯇꯤꯡ ꯇꯥꯏꯝꯁꯤ, ꯑꯗꯨꯒ ꯑꯦꯛꯖꯥꯝ ꯇꯥꯏꯝꯅ 5 PM two 6 PM ꯐꯥꯎ ꯑꯣꯏꯒꯅꯤ ꯍꯥꯏꯅ ꯁꯤꯗ ꯄꯜꯂꯤ꯫ ꯑꯗꯨꯗꯤ ꯐꯔꯦ ꯏꯆꯤꯟ ꯏꯅꯥꯎꯁꯤꯡ, ꯍꯥꯏꯔꯤꯕ ꯑꯦꯛꯖꯥꯝ ꯗꯦꯠꯁꯤ ꯃꯇꯧ ꯀꯔꯝꯅ ꯌꯦꯡꯒꯗꯒꯦ ꯑꯃꯗꯤ ꯀꯔꯝꯕ ꯑꯣꯐꯤꯁꯤꯌꯦꯜ ꯋꯦꯕꯁꯥꯏꯠꯇ ꯆꯪꯉꯒ ꯃꯇꯧ ꯀꯔꯝꯅ ꯌꯦꯡꯒꯅꯤ ꯍꯥꯏꯕꯗꯨ ꯑꯩ ꯃꯊꯪ ꯃꯅꯥꯎ ꯅꯥꯏꯅ ꯎꯠꯆꯔꯒꯦ꯫ ꯑꯍꯥꯟꯕꯗ ꯇꯧꯕꯤꯒꯗꯕꯁꯤ ꯃꯈꯣꯏꯒꯤ ꯑꯣꯐꯤꯁꯤꯌꯦꯜ ꯋꯦꯕꯁꯥꯏꯠ ꯀꯣ, ꯍꯥꯏꯔꯤꯕ ꯑꯣꯐꯤꯁꯤꯌꯦꯜ ꯋꯦꯕꯁꯥꯏꯠ ssc.gov.in ꯍꯥꯏꯔꯤꯕ ꯃꯣꯏꯒꯤ ꯑꯣꯐꯤꯁꯤꯌꯦꯜ ꯋꯦꯕꯁꯥꯏꯠ ꯑꯁꯤꯗ ꯑꯩꯈꯣꯏꯅ ꯑꯍꯥꯟꯕꯗ ꯂꯣꯒ ꯏꯟ ꯇꯧꯕꯤꯔꯅꯤꯀꯣ꯫ ꯍꯥꯏꯔꯤꯕ ꯑꯩꯈꯣꯏꯅ ꯃꯈꯣꯏꯒꯤ ꯑꯣꯐꯤꯁꯤꯌꯦꯜ ꯋꯦꯕꯁꯥꯏꯠꯁꯤꯗ ꯂꯣꯒ ꯏꯟ ꯇꯧꯔꯕ ꯃꯇꯨꯡꯗ ꯁꯨꯃꯥꯏꯅ ꯏꯆꯤꯟ ꯏꯅꯥꯎꯁꯤꯡ ꯍꯥꯏꯔꯤꯕ ꯂꯣꯒ ꯏꯟ ꯑꯦꯟ ꯑꯣꯔ ꯔꯦꯖꯤꯁꯇꯔ ꯍꯥꯏꯕ ꯑꯩꯈꯣꯏꯒꯤ ꯑꯣꯞꯁꯟ ꯑꯃꯈꯛ ꯁꯤꯁꯦ ꯊꯣꯛꯂꯛꯀꯅꯤ꯫ ꯃꯁꯤꯗ ꯑꯩꯈꯣꯏꯅ ꯆꯪꯕꯤꯔꯅꯤ꯫ ꯃꯁꯤꯗ ꯑꯩꯈꯣꯏꯅ ꯆꯪꯕꯤꯔꯕ ꯃꯇꯨꯡꯗ ꯁꯨꯃꯥꯏꯅ ꯔꯦꯖꯤꯁꯇ꯭ꯔꯦꯁꯟ ꯅꯝꯕꯔ ꯑꯃꯗꯤ ꯑꯗꯣꯝꯒꯤ ꯄꯥꯁꯋꯥꯔꯗꯅꯆꯤꯡꯕꯁꯤꯡ ꯃꯈꯣꯏꯅ ꯍꯪꯉꯛꯑꯅꯤꯀꯣ꯫ ꯏꯆꯤꯟ ꯏꯅꯥꯎꯁꯤꯡ, ꯁꯤꯗ ꯍꯥꯏꯔꯤꯕꯁꯤꯗ ꯑꯗꯣꯝꯅ ꯑꯗꯣꯝꯒꯤ ꯔꯦꯖꯤꯁꯇ꯭ꯔꯦꯁꯟ ꯅꯝꯕꯔ ꯑꯃꯗꯤ ꯑꯗꯣꯝꯒꯤ ꯄꯥꯁꯋꯥꯔꯗꯅꯆꯤꯡꯕꯁꯤꯡ ꯅꯝꯕꯤꯔꯒ ꯍꯥꯏꯕ ꯇꯥꯔꯦ꯫ ꯅꯝꯃꯕ ꯃꯇꯨꯡꯗ ꯁꯤꯒꯤ ꯑꯩꯈꯣꯏꯒꯤ ꯀꯦꯞꯆꯥ ꯑꯅ ꯂꯩꯕꯁꯤ ꯅꯝꯕꯤꯔꯒ ꯑꯗꯣꯝꯅ ꯂꯣꯒ ꯏꯟ ꯊꯥꯔꯤꯕꯁꯤꯗ ꯑꯩꯈꯣꯏꯅ ꯂꯣꯒ ꯏꯟ ꯇꯧꯕꯤꯔꯅꯤ꯫ ꯏꯆꯤꯟ ꯏꯅꯥꯎꯁꯤꯡ, ꯍꯥꯏꯔꯤꯕ ꯁꯨꯃꯥꯏꯅ ꯑꯩꯈꯣꯏꯅ ꯔꯦꯖꯤꯁꯇ꯭ꯔꯦꯁꯟ ꯂꯣꯒ ꯏꯟ ꯇꯧꯔꯕ ꯃꯇꯨꯡꯗ ꯑꯗꯣꯝꯒꯤ ꯀꯩꯅꯣꯗꯣ ꯊꯣꯛꯂꯛꯑꯅꯤꯀꯣ, ꯗꯥꯁꯕꯣꯔꯗ ꯁꯨꯃꯥꯏꯅ ꯊꯣꯛꯂꯛꯑꯅꯤ꯫ ꯑꯗꯨꯒ ꯍꯥꯏꯔꯤꯕ ꯑꯩꯈꯣꯏꯒꯤ ꯁꯤꯒꯤ ꯑꯦꯗꯃꯤꯁꯟ ꯁꯥꯔꯇꯤꯐꯤꯀꯦꯠ ꯍꯥꯏꯔꯤꯕ ꯑꯩꯈꯣꯏꯒꯤ ꯁꯤꯗꯀꯣ, admission CT GD 2025 paper admission certificate, know your city in live ꯁꯤꯗ ꯆꯪꯕꯤꯔꯒ ꯍꯥꯏꯇꯥꯔꯦ, ꯁꯤꯗ ꯀ꯭ꯂꯤꯛ ꯇꯧꯕꯤꯔꯣ꯫ ꯑꯗꯨꯒ ꯁꯤꯗ ꯆꯪꯉꯕ ꯃꯇꯨꯡꯗ ꯍꯥꯏꯇꯥꯔꯦ, ꯑꯗꯣꯝꯒꯤ ꯑꯦꯗꯃꯤꯁꯟꯒꯤ ꯁꯥꯔꯇꯤꯐꯤꯀꯦꯠ ꯑꯦꯛꯖꯥꯃꯤꯅꯦꯁꯟꯗꯨ ꯁꯦꯂꯦꯛ ꯇꯧꯕꯤꯔꯣ꯫ ꯑꯦꯛꯖꯥꯃꯤꯅꯦꯁꯟꯁꯤ ꯑꯩꯈꯣꯏꯅ ꯀꯣꯟꯁꯇꯦꯕꯜ GD ꯁꯤꯗ ꯀ꯭ꯂꯤꯛ ꯇꯧꯕꯤꯔꯣꯀꯣ꯫ ꯁꯤꯗ ꯀ꯭ꯂꯤꯛ ꯇꯧꯕꯤꯔꯒ ꯑꯦꯛꯖꯥꯃꯤꯅꯦꯁꯟ ꯏꯌꯔꯁꯤ ꯑꯩꯈꯣꯏꯅ 2025ꯁꯤꯗ ꯑꯩꯈꯣꯏꯅ ꯀ꯭ꯂꯤꯛ ꯇꯧꯕꯤꯔꯅꯤ꯫ ꯑꯗꯨꯒ ꯆꯦꯛ ꯁ꯭ꯇꯦꯇꯁ ꯍꯥꯏꯔꯤꯕꯁꯤꯗ ꯑꯩꯈꯣꯏꯅ ꯁꯤꯗ ꯅꯝꯕꯤꯔꯕ ꯃꯇꯨꯡꯗ ꯍꯥꯏꯇꯥꯔꯦ, ꯆꯦꯛ ꯁ꯭ꯇꯦꯇꯁꯁꯤꯗ ꯅꯝꯃꯕ ꯃꯇꯨꯡꯗ ꯁꯨꯃꯥꯏꯅ ꯑꯗꯣꯝꯒꯤ ꯀꯩꯅꯣꯁꯦ ꯊꯣꯛꯂꯛꯑꯅꯤ, ꯑꯦꯛꯖꯥꯝ ꯗꯦꯠ ꯑꯃꯗꯤ ꯑꯦꯛꯖꯥꯝꯒꯤ ꯇꯥꯏꯃꯤꯡ, ꯑꯗꯨꯒ ꯑꯗꯣꯝꯒꯤ ꯔꯣꯜ ꯅꯝꯕꯔꯅꯆꯤꯡꯕꯁꯤꯡ, ꯐꯥꯗꯔ ꯃꯥꯗꯔ ꯅꯦꯝ, ꯔꯦꯖꯤꯁꯇ꯭ꯔꯦꯁꯟ ꯇꯧꯈꯤꯕꯒꯤ ꯂꯣꯏ ꯊꯣꯛꯂꯛꯑꯅꯤꯀꯣ꯫ ꯁꯨꯃꯥꯏꯅ ꯊꯣꯛꯂꯛꯑꯅꯤ ꯍꯥꯏꯇꯥꯔꯦ ꯏꯆꯤꯟ ꯏꯅꯥꯎꯁꯤꯡ꯫ ꯑꯗꯨꯒ ꯁꯤꯗ ꯑꯦꯄ꯭ꯂꯤꯀꯦꯁꯟ ꯑꯦꯛꯁꯦꯞꯇꯦꯠ ꯍꯥꯏꯔꯤꯕꯁꯦ ꯀꯅꯥꯒꯨꯝꯕꯒꯤꯗꯤ ꯔꯤꯖꯦꯛ ꯂꯥꯛꯄꯁꯨ ꯌꯥꯎꯒꯅꯤꯀꯣ꯫ ꯑꯗꯨꯃꯥꯏꯅ ꯔꯤꯖꯦꯛ ꯂꯥꯛꯄ ꯃꯤꯒꯤꯗꯤ ꯏꯆꯤꯟ ꯏꯅꯥꯎꯁꯤꯡ ꯍꯟꯗꯛꯀꯤ 2020ꯒ ꯀꯩꯗꯧꯕ, 20ꯒ 2025ꯀꯤ ꯑꯦꯛꯖꯥꯝꯁꯤꯗꯤ ꯑꯦꯄꯤꯌꯔ ꯇꯧꯕ ꯌꯥꯔꯔꯣꯏꯀꯣ꯫ ꯏꯆꯤꯟ ꯏꯅꯥꯎꯁꯤꯡ, ꯍꯥꯏꯔꯤꯕ ꯃꯊꯪꯒꯤ 2020ꯒ ꯀꯩꯅꯣꯗ ꯑꯣꯏꯅ ꯊꯥꯕ ꯇꯥꯕꯅꯤ꯫ ꯑꯗꯣ ꯏꯆꯤꯟ ꯏꯅꯥꯎꯁꯤꯡꯅ ꯁꯤ ꯊꯥꯖꯤꯟꯕꯤꯕ ꯃꯇꯝꯗ ꯌꯥꯝ ꯃꯨꯟꯅ ꯌꯦꯡꯕꯤꯒꯗꯕꯅꯤꯀꯣ꯫ ꯔꯤꯖꯦꯛ ꯆꯠꯄꯁꯤ ꯑꯗꯣꯝꯒꯤ ꯐꯣꯇꯣ ꯅꯝꯕꯗ ꯀꯩꯅꯣ ꯇꯧ, ꯐꯣꯇꯣ ꯅꯝꯕꯗ ꯁꯣꯏꯕ ꯈꯣꯠꯄꯁꯨ ꯑꯝꯇ ꯌꯥꯗꯦꯀꯣ꯫ ꯑꯗꯨꯒ ꯁ꯭ꯄꯦꯛꯅꯆꯤꯡꯕꯁꯤꯡ ꯎꯞꯄ ꯈꯣꯠꯄ ꯑꯝꯇ ꯌꯥꯗꯦ꯫ ꯑꯗꯨꯒ ꯁꯝ ꯅꯨꯡ ꯐꯖꯅ ꯀꯛꯊꯠꯄꯤꯔꯒ ꯁ꯭ꯃꯥꯔꯠ ꯑꯣꯏꯅ ꯅꯝꯕꯤꯒꯗꯕꯅꯤꯀꯣ꯫ ꯑꯗꯨꯒꯤ ꯏꯆꯤꯟ ꯏꯅꯥꯎꯁꯤꯡ ꯁꯨꯃꯥꯏꯅ ꯔꯤꯖꯦꯛ ꯆꯠꯄꯁꯤꯡꯗꯣ, ꯑꯦꯛꯖꯥꯝ ꯇꯥꯏꯃꯤꯡ ꯌꯧꯔꯛꯑ ꯃꯇꯝꯗ ꯔꯤꯖꯦꯛ ꯆꯠꯄ ꯈꯣꯠꯄꯗꯣ ꯌꯥꯝꯅꯁꯨ ꯅꯨꯡꯉꯥꯏꯇꯕꯅꯤ꯫ ꯑꯗꯨꯅ ꯏꯆꯤꯟ ꯏꯅꯥꯎꯁꯤꯡ ꯊꯥꯖꯤꯟꯕ ꯃꯇꯝ ꯃꯨꯟ ꯃꯨꯟꯅ ꯌꯦꯡꯕꯤꯌꯨ꯫ ꯁꯤꯅꯤ ꯏꯆꯤꯟ ꯏꯅꯥꯎꯁꯤꯡ SSC GDꯒꯤ ꯑꯗꯨꯒꯤ ꯑꯦꯛꯖꯥꯝꯒꯤ ꯁꯤꯇꯤ ꯂꯥꯏꯚ ꯌꯦꯡꯕꯒꯤ, ꯑꯦꯛꯖꯥꯝ ꯗꯦꯠ ꯌꯦꯡꯕꯒꯤꯀꯣ꯫ ꯑꯗꯨꯒ ꯏꯆꯤꯟ ꯏꯅꯥꯎꯁꯤꯡ ꯍꯥꯏꯔꯤꯕ ꯑꯩꯅꯁꯨ ꯍꯧꯖꯤꯛꯇ ꯃꯃꯥꯡꯗ ꯍꯥꯏꯖꯈ꯭ꯔꯦ, ꯑꯦꯛꯖꯥꯝꯁꯤꯒꯤ ꯑꯦꯗꯃꯤꯠ ꯀꯥꯔꯗꯇꯤ 4 ꯗꯦꯖ, ꯑꯦꯛꯖꯥꯝ 4 ꯗꯦꯖꯃꯨꯛ ꯋꯥꯠꯂꯤꯉꯩꯗ ꯂꯥꯛꯀꯅꯤꯀꯣ꯫ ꯐꯔꯦ ꯏꯆꯤꯟ ꯏꯅꯥꯎꯁꯤꯡ, ꯁꯤꯅꯤ ꯉꯁꯤꯒꯤ SSC GDꯒꯤ ꯀꯃꯥꯏꯅ ꯑꯗꯣꯝꯒꯤ ꯌꯦꯡꯒꯗꯒꯦ ꯍꯥꯏꯕꯗꯣ꯫ ꯑꯗꯨꯗꯤ ꯉꯁꯤꯒꯤꯗꯤ ꯏꯆꯤꯟ ꯏꯅꯥꯎꯁꯤꯡ ꯌꯥꯏꯐꯔꯦ꯫